ꯍꯧꯈꯤꯕ ꯇꯥꯡ 13ꯗ ꯑꯩꯈꯣꯏꯒꯤ ꯀꯨꯀꯤ ꯃꯤꯂꯤꯇꯦꯟꯁꯤꯡꯅ ꯑꯩꯈꯣꯏꯒꯤ ꯖꯤꯔꯤꯕꯥꯝꯗꯒꯤ ꯑꯩꯈꯣꯏ ꯏꯃꯥ ꯌꯥꯎꯅ ꯑꯩꯈꯣꯏ ꯏꯇꯩꯃ ꯌꯥꯎꯅ ꯑꯉꯥꯡ ꯑꯍꯨꯝꯒ ꯑꯩꯈꯣꯏꯅ ꯑꯩꯈꯣꯏ ꯐꯥꯖꯤꯟ ꯄꯨꯟꯁꯤꯜꯂꯒ ꯉꯔꯥꯡ ꯑꯩꯈꯣꯏ ꯈꯪꯍꯧꯗꯅ ꯃꯈꯣꯏꯒꯤ ꯑꯁꯤꯕ ꯀꯩꯅꯣ ꯁꯛꯇꯝꯁꯤꯡ ꯑꯩꯈꯣꯏ ꯐꯪꯂꯦ ꯍꯥꯏꯅ ꯇꯥꯛꯄꯤꯔꯛꯄꯗꯒꯤ ꯑꯩꯈꯣꯏ ꯁꯤꯜꯆꯔ ꯃꯦꯗꯤꯀꯦꯜ ꯀꯣꯂꯦꯖꯇ ꯂꯩꯔꯦ ꯍꯥꯏꯕ ꯇꯥꯕꯗꯤ ꯉꯁꯤ ꯑꯗꯨꯛꯀꯤ ꯃꯇꯤꯛ ꯊꯃꯣꯏ ꯁꯣꯛꯅ ꯑꯩꯈꯣꯏ ꯀꯁꯥꯔ ꯑꯁꯥꯝꯗ ꯂꯩꯕ ꯃꯩꯇꯩ ꯏꯆꯤꯜ ꯏꯅꯥꯎ ꯄꯨꯝꯅꯃꯛꯅ ꯑꯗꯨꯛꯀꯤ ꯃꯇꯤꯛ ꯊꯃꯣꯏ ꯁꯣꯛꯅ ꯅꯨꯡꯉꯥꯏꯇꯕ ꯐꯣꯡꯗꯣꯛꯄ ꯑꯣꯏꯅ ꯉꯁꯤ ꯑꯩꯈꯣꯏꯒꯤ ꯊꯧꯗꯣꯛ ꯑꯁꯤꯗ ꯆꯦꯟꯅꯔꯤꯕ ꯀꯨꯀꯤ ꯃꯤꯂꯤꯇꯦꯟꯁꯤꯡꯕꯨ ꯑꯍꯛꯄ ꯆꯩꯔꯥꯛ ꯍꯥꯏꯕꯗꯤ ꯐꯥꯁꯤ ꯄꯤꯕꯤꯕꯒꯤ ꯆꯩꯔꯥꯛ ꯄꯤꯕꯤꯌꯨ ꯍꯥꯏꯅ ꯏꯟꯗꯤꯌꯥ ꯒꯣꯔꯃꯦꯟꯗ ꯑꯩꯈꯣꯏꯒꯤ ꯃꯥꯏꯀꯩꯗꯒꯤ ꯑꯄꯤꯜ ꯊꯝꯖꯔꯤ. Government request to maintain law and order whatever in a possible way.